BJP ꯂꯩꯉꯥꯛꯅ, ꯚꯥꯔꯠ ꯂꯩꯉꯥꯛꯅ ꯊꯥꯊꯔꯛꯄ ꯄꯣꯠꯇꯣ ꯑꯩꯈꯣꯏꯒꯤ ꯄ꯭ꯔꯖꯥꯁꯤꯡ ꯒ꯭ꯌꯥꯟ ꯇꯥꯃꯤꯟꯅꯁꯤ, ꯑꯗꯨꯒ ꯑꯩꯈꯣꯏꯒꯤ ꯄ꯭ꯔꯖꯥꯁꯤꯡꯅ ꯑꯩꯈꯣꯏ ꯋꯥꯈꯜ ꯈꯟꯊꯃꯤꯟꯅꯁꯤ꯫ ꯖꯣꯏꯟꯠ ꯀꯃꯤꯇꯤꯅ ꯆꯪꯁꯤꯜꯂꯛꯄ ꯈꯣꯡꯖꯪꯁꯤꯡꯗ ꯄ꯭ꯔꯖꯥꯁꯤꯡꯅ ꯁꯣꯍꯖꯣꯛ ꯄꯤꯅꯕꯤꯌꯨ꯫ ꯂꯣꯏꯅꯅ ꯑꯩꯈꯣꯏꯅ ꯄꯥꯝꯃꯤꯕ ꯗꯤꯃꯥꯟꯁꯤꯡ ꯐꯪꯗ꯭ꯔꯤ ꯐꯥꯎꯕ ꯑꯩꯈꯣꯏ ꯂꯦꯞꯇꯅ ꯑꯩꯈꯣꯏ ꯈꯣꯡꯖꯪ ꯆꯪꯁꯤꯟꯈꯤꯒꯅꯤ꯫ ꯑꯗꯨꯒ ꯁꯤꯒꯤ ꯃꯔꯛꯁꯤꯗ ꯀꯅꯥ ꯀꯅꯥꯒꯨꯝꯕꯁꯤꯡꯅ ꯅꯦꯒꯣꯁꯤꯌꯦꯠ ꯇꯧꯔꯦ, ꯑꯗꯨ ꯇꯧꯔꯦ, ꯑꯗꯥ ꯇꯧꯔꯦ ꯍꯥꯏꯕꯗꯨ, ꯅꯣ, ꯃꯗꯨꯒꯤ ꯄꯣꯠꯇꯨ ꯑꯩꯈꯣꯏ ꯀꯝꯄ꯭ꯔꯣꯃꯥꯏꯁ ꯇꯧꯕ ꯂꯩꯇꯦ꯫ ꯑꯩꯈꯣꯏꯅ ꯄꯥꯝꯃꯤꯕ ꯅꯟ ꯃꯨꯁꯂꯤꯝ ꯑꯅꯤꯁꯤ ꯂꯧꯊꯣꯛꯇ꯭ꯔꯤꯕ ꯑꯩꯈꯣꯏ ꯃꯈꯥ ꯇꯥꯅ ꯂꯦꯞꯇꯅ ꯈꯣꯡꯖꯪ ꯆꯪꯁꯤꯟꯈꯤꯒꯅꯤ꯫ ꯉꯁꯤ ꯑꯩꯈꯣꯏꯅ ꯃꯦꯗꯤꯌꯥꯒꯤ ꯏꯆꯤꯜ ꯏꯅꯥꯎꯁꯤꯡ ꯀꯧꯖꯔꯤꯕꯒꯤ ꯃꯔꯝꯁꯤ, ꯍꯧꯈꯤꯕ ꯑꯥꯒꯁꯀꯤ ꯇꯥꯡ 16ꯇꯒꯤ ꯖꯣꯏꯟꯠ ꯀꯃꯤꯇꯤꯅ ꯆꯠꯃꯤꯟꯅꯔꯤꯕ ꯂꯨꯞꯁꯤꯡꯒ ꯄꯨꯟꯅ ꯍꯟꯗꯛꯇ ꯅꯧꯅ ꯃꯅꯤꯄꯨꯔꯒꯤ ꯑꯩꯈꯣꯏꯒꯤ ꯄꯥꯉꯜꯒꯤ ꯍꯥꯏꯇꯥꯔꯦ, ꯋꯥꯛꯐ ꯕꯣꯔꯗ ꯃꯦꯝꯕꯔ ꯈꯟꯕ ꯃꯇꯝꯗ ꯅꯟ ꯃꯨꯁꯂꯤꯝ ꯑꯅꯤ ꯍꯥꯞꯆꯤꯜꯂꯛꯄꯒꯤ ꯃꯥꯌꯣꯛꯇ ꯍꯧꯈꯤꯕ ꯑꯥꯒꯁꯀꯤ ꯇꯥꯡ 16ꯇꯒꯤ ꯃꯅꯤꯄꯨꯔ ꯄꯥꯉꯜꯒꯤ ꯏꯁꯂꯥꯝ ꯂꯥꯏꯅꯤꯡ ꯆꯠꯄꯁꯤꯡꯅ ꯈꯨꯟꯗꯥꯔꯤꯕ ꯃꯐꯝ ꯈꯨꯗꯤꯡꯃꯛꯇ ꯑꯩꯈꯣꯏ ꯂꯦꯞꯇꯅ ꯈꯣꯡꯖꯪ ꯆꯪꯁꯜꯂꯒ ꯂꯥꯛꯏ꯫ ꯗꯤꯃꯣꯀ꯭ꯔꯦꯇꯤꯛ ꯑꯣꯏꯕ ꯃꯑꯣꯡꯗ ꯃꯤꯌꯥꯝꯒꯤ ꯄꯦꯟꯗꯕꯒꯤ ꯈꯣꯜꯂꯥꯎ ꯂꯥꯎꯔꯒ ꯂꯥꯛꯑꯦ꯫ ꯍꯥꯏꯔꯤꯕ ꯈꯣꯡꯖꯪ ꯑꯁꯤ ꯑꯩꯈꯣꯏ ꯉꯁꯤꯁꯨ ꯃꯐꯝ ꯈꯔꯗ ꯑꯗꯨꯝ ꯆꯪꯁꯜꯂꯤ, ꯑꯗꯨꯒ ꯉꯔꯥꯡꯁꯨ ꯑꯗꯨꯝ ꯆꯪꯁꯤꯟꯈꯤ꯫ ꯍꯥꯏꯔꯤꯕ ꯈꯣꯡꯖꯪꯂꯣꯏꯁꯤꯡ ꯑꯁꯤꯒꯤ ꯑꯃꯗꯤ ꯖꯣꯏꯟꯠ ꯀꯃꯤꯇꯤ ꯑꯁꯤꯒꯤ ꯄꯥꯟꯗꯝꯁꯤ ꯋꯥꯛꯐ ꯕꯣꯔꯗꯀꯤ ꯅꯤꯄꯥꯟꯁꯨꯕ ꯕꯣꯔꯗ ꯃꯦꯝꯕꯔ ꯈꯟꯕꯗ ꯅꯟ ꯃꯨꯁꯂꯤꯝ ꯑꯅꯤ ꯍꯥꯞꯆꯤꯜꯂꯛꯏꯕ ꯑꯁꯤ ꯂꯧꯊꯣꯛꯑꯣ ꯍꯥꯏꯕꯅꯦꯕ ꯑꯩꯈꯣꯏꯒꯤ ꯄꯥꯟꯗꯝꯁꯤ꯫ ꯍꯥꯏꯔꯤꯁꯤꯗꯩꯗ ꯑꯩꯈꯣꯏꯒꯤ ꯀꯅꯥ ꯀꯅꯥꯒꯨꯝꯕ ꯈꯔꯅ, ꯃꯤꯡ ꯄꯟꯅꯤꯡꯗꯦ, ꯀꯅꯥ ꯀꯅꯥꯒꯨꯝꯕ ꯃꯤꯑꯣꯏ ꯈꯔꯅ ꯂꯩꯔꯤꯕ ꯒꯚꯔꯟꯃꯦꯟꯠꯒ ꯂꯧꯇꯨꯅꯕ ꯃꯥꯟꯕ ꯃꯑꯣꯡꯗ, ꯍꯥꯏꯗꯤ ꯌꯥꯁꯟꯅꯕ ꯃꯥꯟꯕ ꯃꯑꯣꯡꯗ ꯑꯩꯈꯣꯏꯒꯤ ꯉꯔꯥꯡꯁꯤ ꯁꯣꯁꯤꯌꯦꯜ ꯃꯦꯗꯤꯌꯥꯁꯤꯡꯗ ꯎꯖꯕ ꯐꯪꯉꯤ, ꯚꯤꯗꯤꯑꯣ, ꯐꯣꯇꯣ ꯈꯔ꯫ ꯍꯥꯏꯔꯤꯕ ꯖꯣꯏꯟꯠ ꯀꯃꯤꯇꯤꯅ ꯋꯥꯛꯐ ꯕꯣꯔꯗ ꯃꯦꯝꯕꯔꯗ, ꯅꯤꯄꯥꯟꯁꯨꯕ ꯕꯣꯔꯗ ꯃꯦꯝꯕꯔ ꯈꯟꯕꯗ ꯅꯟ ꯃꯨꯁꯂꯤꯝ ꯑꯅꯤ ꯍꯥꯞꯆꯤꯜꯂꯛꯏꯕꯁꯦ ꯌꯥꯅꯤꯡꯗꯦ꯫ ꯋꯥꯛꯐ ꯕꯣꯔꯗ ꯍꯥꯏꯕꯁꯦ ꯏꯁꯂꯥꯝ ꯂꯥꯏꯅꯤꯡ ꯆꯠꯄ ꯄꯥꯉꯜ ꯈꯛꯇꯒꯤ ꯗꯤꯄꯥꯔꯠꯃꯦꯟ ꯑꯣꯏꯅ ꯂꯩꯒꯗꯕꯅꯤ꯫ ꯃꯃꯥꯡ ꯍꯥꯛꯇꯛꯇꯁꯨ, ꯉꯁꯤꯗꯒꯤ ꯆꯍꯤ ꯀꯌꯥ ꯀꯌꯥꯒꯤ ꯃꯃꯥꯡꯗꯒꯤ, ꯊꯥꯏꯅ ꯏꯄꯥ ꯏꯄꯨ ꯍꯥꯛꯇꯛꯇꯒꯤ ꯃꯇꯝ ꯃꯇꯝꯗꯨꯒꯤ ꯂꯩꯔꯝꯕ ꯄꯣꯂꯤꯇꯤꯀꯦꯜ ꯄꯥꯔꯇꯤꯁꯤꯡꯒꯤ ꯒꯚꯔꯟꯃꯦꯟ ꯑꯗꯨꯅ ꯍꯥꯏꯔꯤꯕ ꯋꯥꯛꯐ ꯕꯣꯔꯗꯀꯤ ꯕꯣꯔꯗ ꯃꯦꯝꯕꯔ ꯑꯁꯤꯗ ꯅꯟ ꯃꯨꯁꯂꯤꯝ ꯑꯃꯐꯥꯎ ꯍꯥꯞꯄꯝꯗꯦꯕ꯫ ꯍꯧꯖꯤꯛ ꯂꯩꯔꯤꯕ ꯑꯩꯈꯣꯏꯒꯤ ꯚꯥꯔꯠꯇ ꯄꯥꯜꯂꯤꯕ, ꯑꯗꯨꯒ ꯃꯅꯤꯄꯨꯔꯗ ꯄꯥꯜꯂꯤꯕ BJP ꯂꯩꯉꯥꯛ ꯑꯁꯤꯒꯤ ꯃꯇꯝꯗꯅꯦꯕ ꯍꯟꯗꯛꯀꯤ ꯅꯤꯄꯥꯟꯁꯨꯕ ꯕꯣꯔꯗ ꯃꯦꯝꯕꯔꯗ ꯅꯟ ꯃꯨꯁꯂꯤꯝ ꯍꯥꯞꯆꯤꯜꯂꯛꯏꯁꯦ꯫ ꯍꯥꯏꯔꯤꯁꯤ ꯌꯥꯅꯤꯡꯗꯦ ꯍꯥꯏꯕꯁꯤ ꯑꯩꯈꯣꯏꯒꯤ ꯂꯝꯗꯝ ꯑꯁꯤꯗ ꯂꯩꯔꯤꯕ ꯏꯁꯂꯥꯝ ꯂꯥꯏꯅꯤꯡ ꯆꯠꯄ ꯃꯩꯇꯩ ꯄꯥꯉꯜꯁꯤꯡꯒꯤ ꯌꯥꯝꯅ ꯁꯦꯟꯇꯤꯃꯦꯟ ꯑꯣꯏꯕ ꯏꯁꯨꯅꯦꯕ꯫ ꯁꯤꯒꯤ ꯃꯔꯛꯁꯤꯗꯩꯗ ꯑꯩꯈꯣꯏꯒꯤ ꯏꯁꯨꯁꯤꯕꯨ ꯇꯣꯉꯥꯟꯕ ꯂꯝꯕꯤ ꯑꯃꯗ ꯄꯨꯕ ꯌꯥꯅꯕ, ꯑꯗꯨꯒ ꯏꯁꯨꯁꯤꯕꯨ ꯀꯔꯤꯒꯨꯝꯕ ꯄꯣꯠ ꯑꯃꯗ ꯅꯥꯊꯩꯈꯤꯕ ꯌꯥꯕ ꯃꯥꯟꯕꯒꯤ ꯃꯑꯣꯡꯗ ꯉꯔꯥꯡꯗꯒꯤ, ꯍꯥꯏꯗꯤ ꯉꯔꯥꯡ ꯅꯨꯃꯤꯗꯥꯡ ꯋꯥꯏꯔꯝꯗꯒꯤ ꯉꯁꯤꯁꯤ ꯌꯥꯝ ꯀꯟꯅ ꯑꯩꯈꯣꯏ ꯁꯣꯁꯤꯌꯦꯜ ꯃꯦꯗꯤꯌꯥꯁꯤꯡꯗ ꯇꯣꯉꯥꯟ ꯇꯣꯉꯥꯟꯕꯁꯤꯡꯗ ꯊꯥꯗꯣꯔꯛꯏꯕꯁꯦ, ꯃꯁꯤ ꯇꯧꯕꯤꯒꯅꯨ꯫ ꯑꯩꯈꯣꯏ ꯖꯣꯏꯟ ꯀꯃꯤꯇꯤꯅ ꯆꯪꯁꯤꯜꯂꯛꯏꯕ ꯈꯣꯡꯖꯪꯁꯦ ꯃꯈꯥ ꯇꯥꯅ ꯑꯩꯈꯣꯏ ꯂꯦꯞꯇꯅ ꯑꯩꯈꯣꯏꯒꯤ ꯄꯥꯝꯃꯤꯕ ꯄꯥꯟꯗꯝ, ꯄꯥꯝꯃꯤꯕ ꯗꯤꯃꯥꯟ, ꯍꯥꯏꯕꯗꯤ ꯋꯥꯛꯐ ꯕꯣꯔꯗ ꯅꯤꯄꯥꯟ ꯁꯨꯕ ꯕꯣꯔꯗ ꯃꯦꯝꯕꯔꯗ ꯅꯟ ꯃꯨꯁꯂꯤꯝ ꯍꯥꯞꯆꯤꯜꯂꯛꯏꯕꯁꯦ ꯒꯚꯔꯟꯃꯦꯟꯠꯅ, ꯁꯔꯀꯥꯔꯅ, ꯃꯔꯤ ꯂꯩꯅꯕ ꯗꯤꯄꯥꯔꯠꯃꯦꯟꯠꯅ, ꯃꯔꯤ ꯂꯩꯅꯕꯁꯤꯡꯅ ꯂꯧꯊꯣꯛꯇ꯭ꯔꯤ ꯐꯥꯎꯕ ꯑꯩꯈꯣꯏ ꯈꯣꯡꯖꯪ ꯃꯈꯥ ꯇꯥꯅ ꯑꯗꯨꯝ ꯆꯪꯁꯤꯟꯈꯤꯒꯅꯦꯕ꯫ ꯍꯥꯏꯔꯤꯕ ꯑꯩꯈꯣꯏꯒꯤ ꯈꯣꯡꯖꯪ ꯑꯁꯤꯗ ꯀꯅꯥ ꯀꯅꯥꯒꯨꯝꯕ ꯑꯩꯈꯣꯏꯒꯤ ꯃꯔꯛꯇꯒꯤ ꯍꯥꯏꯇꯥꯔꯦ, ꯈꯣꯡꯖꯪ ꯑꯁꯤꯗ, ꯍꯥꯏꯗꯤ ꯏꯁꯨ ꯑꯁꯤꯅ ꯃꯔꯝ ꯑꯣꯏꯔꯀꯥꯟꯗ ꯁꯦꯟꯇꯤꯃꯦꯟ ꯑꯣꯏꯔꯕ, ꯊꯃꯣꯏ ꯁꯣꯛꯍꯜꯂꯕ, ꯊꯃꯣꯏ ꯀꯥꯏꯍꯜꯂꯕ, ꯍꯥꯏꯗꯤ ꯋꯥꯈꯜ ꯌꯥꯝꯅ ꯅꯨꯡꯉꯥꯏꯍꯟꯗ꯭ꯔꯕ ꯑꯩꯈꯣꯏꯒꯤ ꯄꯥꯉꯜꯁꯤꯡꯒꯤ, ꯄ꯭ꯔꯖꯥꯁꯤꯡꯒꯤ ꯃꯔꯛꯇꯒꯤ ꯁꯣꯁꯤꯌꯦꯜ ꯃꯦꯗꯤꯌꯥꯗ, ꯐꯦꯁꯕꯨꯛꯇ, ꯅꯠꯇ꯭ꯔꯒ ꯇꯣꯉꯥꯟ ꯇꯣꯉꯥꯟꯕ ꯃꯦꯗꯤꯌꯥꯒꯤ, ꯅꯠꯇ꯭ꯔꯒ ꯁꯣꯒꯥꯟ ꯂꯥꯎꯕ ꯃꯇꯝꯗ ꯀꯅꯥ ꯀꯅꯥꯒꯨꯝꯕ ꯖꯥꯇꯤꯒꯤ ꯊꯃꯣꯏ ꯁꯣꯛꯅꯕ ꯍꯦꯟꯖꯤꯟꯈꯤꯕ ꯋꯥꯁꯨ ꯌꯥꯎꯔꯝꯕ ꯌꯥꯏ꯫ ꯑꯗꯨꯁꯨ ꯑꯩꯅ ꯉꯁꯤ ꯃꯦꯗꯤꯌꯥꯒꯤ ꯊꯣꯡꯗ ꯍꯥꯏꯅꯤꯡꯉꯤ, ꯍꯥꯏꯔꯤꯕ ꯑꯩꯈꯣꯏꯅ ꯇꯥꯟꯖꯔꯤꯕ ꯗꯤꯃꯥꯟ, ꯑꯩꯈꯣꯏꯅ ꯄꯥꯝꯃꯤꯕ ꯗꯤꯃꯥꯟꯁꯦ ꯒꯚꯔꯟꯃꯦꯟꯠꯇꯅꯤ, ꯄꯥꯜꯂꯤꯕ BJP ꯂꯩꯉꯥꯛꯁꯤꯗꯅꯤ, ꯄꯥꯜꯂꯤꯕ BJPꯒꯤ ꯚꯥꯔꯠ ꯂꯩꯉꯥꯛꯁꯤꯗꯅꯤ ꯑꯩꯈꯣꯏꯅ ꯇꯥꯜꯂꯤꯕ ꯗꯤꯃꯥꯟꯁꯦ꯫ ꯑꯩꯈꯣꯏꯒꯤ ꯗꯤꯃꯥꯟꯗꯤ ꯀꯔꯤꯅꯣ? ꯋꯥꯛꯐ ꯕꯣꯔꯗꯇ, ꯕꯣꯔꯗ ꯃꯦꯝꯕꯔꯗ ꯅꯟ ꯃꯨꯁꯂꯤꯝ ꯍꯥꯞꯆꯤꯜꯂꯤꯁꯦ ꯂꯧꯊꯣꯛꯑꯣ ꯍꯥꯏꯕꯅꯤ꯫ ꯁꯤ ꯈꯛꯇꯅꯤ ꯑꯩꯈꯣꯏꯒꯤ ꯗꯤꯃꯥꯟꯁꯦ꯫ ꯀꯅꯥꯒꯨꯝꯕ ꯑꯗꯔꯁ, ꯑꯩꯈꯣꯏꯅ ꯀꯅꯥ ꯀꯅꯥꯒꯨꯝꯕ ꯀꯝꯃꯨꯅꯤꯇꯤꯗ ꯑꯩꯈꯣꯏꯅ ꯅꯨꯡꯉꯥꯏꯇꯕꯒꯤ ꯅꯠꯇ꯭ꯔꯒ ꯀꯅꯥ ꯀꯅꯥꯒꯨꯝꯕꯗ ꯃꯁꯤꯒꯤ ꯃꯔꯛꯁꯤꯗꯩꯗ ꯑꯩꯈꯣꯏꯒꯤ ꯀꯅꯥꯒꯨꯝꯕ ꯃꯤꯑꯣꯏ ꯈꯔꯅ ꯑꯩꯈꯣꯏꯒꯤ ꯁꯣꯁꯤꯌꯦꯜ ꯃꯦꯗꯤꯌꯥꯗ ꯀꯝꯃꯨꯅꯤꯇꯤ ꯃꯁꯦꯟ ꯏꯔꯥꯡ ꯊꯣꯛꯄ ꯌꯥꯕ ꯃꯑꯣꯡꯗ ꯃꯥꯟꯕ ꯀꯥꯏꯅ ꯍꯥꯏꯖꯤꯟꯕ, ꯑꯗꯒꯤ ꯅꯨꯡꯉꯥꯏꯅꯔꯣꯏꯗꯕꯗ ꯃꯁꯤ ꯑꯩꯈꯣꯏꯒꯤ ꯀꯥꯡꯂꯨꯞ ꯃꯁꯦꯟ ꯅꯨꯡꯁꯤꯅꯗꯅꯕ ꯃꯥꯟꯕꯒꯤ ꯃꯑꯣꯡꯗ ꯀꯥꯏꯅ ꯍꯥꯏꯖꯤꯟꯕ, ꯑꯩꯈꯣꯏꯒꯤ ꯖꯣꯏꯟ ꯀꯃꯤꯇꯤꯅ ꯆꯪꯁꯤꯜꯂꯤꯕ ꯈꯣꯡꯖꯪꯁꯦ ꯑꯣꯡꯂꯤ ꯅꯤꯄꯥꯟ ꯁꯨꯕ ꯕꯣꯔꯗ ꯃꯦꯝꯕꯔꯗ ꯅꯟ ꯃꯨꯁꯂꯤꯝ ꯍꯥꯞꯄꯤꯁꯤ ꯂꯧꯊꯣꯛꯄꯤꯌꯣ ꯈꯛꯇꯅꯦꯕ ꯑꯩꯈꯣꯏꯅ ꯍꯥꯏꯔꯤꯁꯦ꯫ ꯁꯤꯗꯩꯗ ꯀꯅꯥ ꯀꯅꯥꯒꯨꯝꯕ ꯖꯥꯇꯤꯁꯤꯡꯗ ꯑꯗꯨ ꯇꯧꯕꯤꯌꯨ, ꯑꯗꯥ ꯇꯧꯕꯤꯌꯨ ꯍꯥꯏꯕ ꯅꯠꯇꯦꯕ ꯑꯩꯈꯣꯏꯒꯤ ꯄꯥꯟꯗꯝꯁꯦ꯫ ꯁꯤꯗ ꯀꯔꯤꯒꯤꯅꯣ ꯑꯩꯈꯣꯏ ꯀꯥꯡꯂꯨꯞ ꯃꯁꯦꯟ ꯊꯤꯅꯒꯗꯧꯔꯤꯁꯤ? ꯁꯤꯗꯩꯗ ꯑꯩꯈꯣꯏꯒꯤ ꯒꯚꯔꯟꯃꯦꯟꯠꯅ ꯊꯥꯗꯣꯛꯄ ꯃꯥꯟꯕ ꯑꯦꯖꯦꯟꯠ ꯈꯔꯅ ꯇꯣꯉꯥꯟ ꯇꯣꯉꯥꯟꯕ ꯄꯣꯠꯇ ꯑꯩꯈꯣꯏꯒꯤ ꯏꯁꯨꯁꯤꯕꯨ ꯅꯥꯀꯟꯗ ꯊꯩꯔꯒ ꯄꯨꯈꯤꯅꯕ ꯌꯥꯅꯕ ꯃꯑꯣꯡꯗ ꯗꯤꯚꯥꯏꯠ ꯑꯦꯟ ꯔꯨꯜ ꯁꯥꯟꯅꯕꯗꯨ ꯃꯗꯨ ꯇꯧꯕꯤꯒꯅꯨ꯫ ꯃꯁꯤꯗ ꯄ꯭ꯔꯖꯥꯁꯤꯡꯅꯁꯨ, ꯑꯩꯈꯣꯏ ꯃꯅꯤꯄꯨꯔꯗ ꯍꯤꯡꯃꯤꯟꯅꯔꯤꯕ, ꯂꯩꯃꯤꯟꯅꯔꯤꯕ ꯖꯥꯇꯤ ꯈꯨꯗꯤꯡꯃꯛꯅꯁꯨ ꯑꯩꯈꯣꯏ ꯂꯧꯕꯤꯒꯅꯨ꯫ ꯑꯩꯈꯣꯏ ꯖꯣꯏꯟ ꯀꯃꯤꯇꯤꯅ ꯉꯁꯤꯁꯨ ꯃꯦꯗꯤꯌꯥꯒꯤ ꯊꯣꯡꯗ ꯊꯝꯖꯔꯤ, ꯑꯩꯈꯣꯏꯒꯤ ꯗꯤꯃꯥꯟ ꯐꯪꯗ꯭ꯔꯤ ꯐꯥꯎꯕ ꯑꯩꯈꯣꯏ ꯈꯣꯡꯖꯪ ꯍꯟꯗꯣꯛꯑꯣꯏ꯫ ꯑꯩꯈꯣꯏꯒꯤ ꯗꯤꯃꯥꯟꯗꯤ ꯑꯇꯩ ꯀꯩꯝꯇ ꯅꯠꯇꯦ, ꯅꯟ ꯃꯨꯁꯂꯤꯝ ꯑꯅꯤꯁꯤ ꯂꯧꯊꯣꯛꯄꯤꯌꯨ, ꯃꯥꯒꯤ ꯃꯥꯒꯤ ꯂꯩꯔꯤꯕ ꯔꯤꯂꯤꯖꯟꯁꯤꯡꯁꯤꯒꯤ ꯀꯩꯅꯣꯁꯤꯡꯁꯤ ꯆꯨꯝꯅ ꯆꯨꯝꯅ ꯂꯩꯍꯟꯕꯤꯌꯨ꯫ ꯚꯥꯔꯠ ꯂꯩꯉꯥꯛꯅ ꯂꯤꯁꯥꯡ ꯁꯤꯠꯅ ꯑꯁꯣꯟꯕ ꯚꯥꯔꯠꯇ ꯍꯤꯡꯃꯤꯟꯅꯔꯤꯕ ꯖꯥꯇꯤ ꯃꯌꯥꯝ, ꯀꯥꯡꯂꯨꯞ ꯐꯨꯔꯨꯞ ꯃꯌꯥꯝꯁꯤꯡꯗ ꯌꯦꯡꯁꯤꯟꯕꯒꯤ, ꯌꯦꯡꯊꯤꯅꯕꯒꯤ, ꯑꯃꯒ ꯑꯃꯒ ꯏꯪꯈꯥꯏꯅꯍꯜꯂꯒ ꯌꯦꯡꯊꯤꯅꯕꯒꯤ ꯁꯔꯨꯛꯇꯨ ꯉꯁꯤꯗꯤ ꯃꯅꯤꯄꯨꯔꯁꯨ ꯃꯈꯣꯏꯒꯤ ꯆꯠꯊꯔꯛꯄ ꯄꯔꯤꯡꯗꯨꯗ ꯉꯁꯤꯁꯤ ꯂꯥꯡ ꯊꯨꯔꯒ ꯑꯩꯈꯣꯏꯒꯤ ꯁꯔꯪ ꯃꯅꯨꯡꯗ ꯂꯩꯕ ꯁꯥ ꯁꯟꯒꯤ ꯇꯥꯏꯞꯇ ꯉꯁꯤ ꯑꯩꯈꯣꯏ ꯃꯅꯤꯄꯨꯔ ꯄ꯭ꯔꯖꯥꯁꯨ ꯍꯤꯡꯉꯤꯕꯅꯦꯕ꯫ ꯍꯧꯖꯤꯛ ꯌꯦꯡꯕꯤꯌꯨ, ꯍꯧꯈꯤꯕ 2023ꯒꯤ ꯃꯦꯒꯤ ꯇꯥꯡ 3ꯗꯒꯤ ꯏꯔꯝꯗꯝꯁꯤꯗ ꯊꯣꯛꯏꯕ ꯏꯔꯥꯡ, ꯈꯔ ꯂꯩꯔꯒꯅ ꯀꯥꯡꯂꯨꯞ ꯑꯃꯒ ꯑꯃꯒ, ꯑꯃꯨꯛꯀ ꯀꯥꯡꯂꯨꯞ ꯑꯃꯒ ꯑꯃꯒ, ꯃꯔꯛꯁꯤꯗꯁꯨ ꯅꯨꯡꯁꯤꯅꯅ ꯆꯥꯛ ꯌꯦꯟꯁꯥꯡ ꯂꯥꯜꯂꯒ ꯆꯥꯃꯤꯟꯅꯔꯤꯕ ꯃꯩꯇꯩ ꯑꯃꯗꯤ ꯃꯩꯇꯩ ꯄꯥꯉꯜꯒꯤ ꯃꯔꯛꯇꯁꯨ ꯏꯔꯥꯡ ꯀꯌꯥꯔꯛ ꯊꯣꯛꯅꯕ ꯃꯈꯣꯏꯒꯤ ꯑꯦꯖꯦꯟꯁꯤꯡ ꯊꯥꯗꯣꯛꯑꯒ ꯀꯌꯥꯔꯛ ꯁꯤꯟꯈ꯭ꯔꯦꯕ꯫ ꯂꯝꯗꯝꯁꯤꯒꯤ ꯂꯩꯃꯤꯟꯅꯔꯤꯕ ꯄ꯭ꯔꯖꯥꯁꯤꯡꯅ, ꯃꯤꯑꯣꯏꯁꯤꯡꯅ ꯒ꯭ꯌꯥꯟ ꯇꯥꯃꯟꯕꯗꯒꯤ, ꯒ꯭ꯌꯥꯟ ꯇꯥꯃꯤꯟꯅꯔꯒ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟꯒꯤ ꯃꯌꯥꯝꯁꯤꯡꯁꯤꯅ ꯒ꯭ꯌꯥꯟ ꯇꯥꯃꯤꯟꯅꯔꯒ, ꯂꯩꯉꯥꯛꯅꯁꯨ ꯚꯥꯞ ꯇꯥꯃꯤꯟꯅꯔꯒ ꯉꯁꯤꯗꯤ ꯏꯔꯥꯡ ꯊꯣꯛꯇꯅ ꯂꯥꯛꯑꯦꯕ꯫ ꯑꯗꯨꯕꯨ ꯉꯁꯤꯗꯤ ꯃꯦꯟꯂꯦꯟ ꯏꯟꯗꯤꯌꯥꯅ ꯉꯁꯤꯗꯤ ꯊꯥꯊꯔꯛꯑꯦ꯫ ꯏꯁꯂꯥꯝ ꯂꯥꯏꯅꯤꯡ ꯆꯠꯄ ꯃꯥꯏꯅꯣꯔꯤꯇꯤ ꯄꯥꯉꯜꯁꯤꯡꯗ ꯇꯨꯃꯤꯟꯅ ꯂꯩꯁꯟꯈ꯭ꯔꯦ꯫ ꯃꯈꯣꯏꯁꯤ NRCꯒꯤ ꯏꯁꯨꯗ ꯌꯥꯅꯤꯡꯗꯕꯒꯤ ꯈꯣꯜꯂꯥꯎ ꯂꯥꯎꯔꯛꯑꯦ, ꯃꯄꯥꯡꯒꯜ ꯀꯟꯈꯠꯈꯤꯗꯧꯔꯦ, ꯅꯠꯇ꯭ꯔꯒ ꯑꯇꯣꯞꯄ ꯏꯁꯨꯁꯤꯡꯗ ꯃꯣꯏꯁꯤ ꯃꯄꯥꯡ ꯀꯟꯈꯠꯇꯧꯔꯦ, ꯃꯈꯣꯏꯒꯤꯁꯨ ꯇꯣꯉꯥꯟꯕ ꯄꯣꯠ ꯑꯃꯗ ꯏꯜꯍꯜꯂꯒ ꯏꯔꯥꯡꯁꯦ ꯍꯧꯍꯟꯗꯕ ꯌꯥꯗ꯭ꯔꯦ ꯍꯥꯏꯕꯗ ꯀꯔꯥꯏꯋꯥꯏꯗ ꯊꯤꯟꯒꯗꯒꯦ ꯍꯥꯏꯕꯗ ꯑꯩꯈꯣꯏꯒꯤ ꯂꯥꯏꯅꯤꯡꯗ, ꯑꯩꯈꯣꯏꯒꯤ ꯙꯔꯃꯗꯅꯦꯕ ꯊꯤꯟꯖꯜꯂꯛꯏꯁꯦ ꯍꯧꯖꯤꯛꯁꯦ꯫ ꯑꯗꯨ ꯑꯣꯏꯇꯥꯔꯒꯗꯤ ꯃꯈꯣꯏꯁꯤ ꯁꯤꯗ ꯗꯥꯏꯚꯔꯠ ꯇꯧꯊꯣꯛꯅꯤꯡꯉꯥꯏꯗꯃꯛꯇ BJP ꯂꯩꯉꯥꯛꯅ, ꯚꯥꯔꯠ ꯂꯩꯉꯥꯛꯅ ꯊꯥꯊꯔꯛꯄ ꯄꯣꯠꯇꯣ ꯑꯩꯈꯣꯏꯒꯤ ꯄ꯭ꯔꯖꯥꯁꯤꯡ ꯒ꯭ꯌꯥꯟ ꯇꯥꯃꯤꯟꯅꯁꯤ, ꯑꯗꯨꯒ ꯑꯩꯈꯣꯏꯒꯤ ꯄ꯭ꯔꯖꯥꯁꯤꯡꯅ ꯑꯩꯈꯣꯏ ꯋꯥꯈꯜ ꯈꯟꯊꯃꯤꯟꯅꯁꯤ꯫ ꯖꯣꯏꯟ ꯀꯃꯤꯇꯤꯅ ꯆꯪꯁꯤꯜꯂꯛꯄ ꯈꯣꯡꯖꯪꯁꯤꯡꯗ ꯄ꯭ꯔꯖꯥꯁꯤꯡꯅ ꯁꯣꯍꯣꯖꯣꯒ ꯄꯤꯅꯕꯤꯌꯨ꯫ ꯂꯣꯏꯅꯅ ꯑꯩꯈꯣꯏꯅ ꯄꯥꯝꯃꯤꯕ ꯗꯤꯃꯥꯟꯁꯤꯡ ꯐꯪꯗ꯭ꯔꯤ ꯐꯥꯎꯕ ꯑꯩꯈꯣꯏ ꯂꯦꯞꯇꯅ ꯑꯩꯈꯣꯏ ꯈꯣꯡꯖꯪ ꯆꯪꯁꯤꯟꯈꯤꯒꯅꯤ꯫ ꯑꯗꯨꯒ ꯁꯤꯒꯤ ꯃꯔꯛꯁꯤꯗ ꯀꯅꯥ ꯀꯅꯥꯒꯨꯝꯕꯁꯤꯡꯅ ꯅꯦꯒꯣꯁꯤꯌꯦꯠ ꯇꯧꯔꯦ, ꯑꯗꯨ ꯇꯧꯔꯦ, ꯑꯗꯥ ꯇꯧꯔꯦ ꯍꯥꯏꯕꯗꯨ ꯅꯣ, ꯃꯗꯨꯒꯤ ꯄꯣꯠꯇꯣ ꯑꯩꯈꯣꯏ ꯀꯝꯄ꯭ꯔꯣꯃꯥꯏꯁ ꯇꯧꯕ ꯂꯩꯇꯦ꯫ ꯑꯩꯈꯣꯏꯅ ꯄꯥꯝꯃꯤꯕ ꯅꯟ ꯃꯨꯁꯂꯤꯝ ꯑꯅꯤꯁꯤ ꯂꯧꯊꯣꯛꯇ꯭ꯔꯤꯕ ꯑꯩꯈꯣꯏ ꯃꯈꯥ ꯇꯥꯅ ꯂꯦꯞꯇꯅ ꯈꯣꯡꯖꯪ ꯆꯪꯁꯤꯟꯈꯤꯒꯅꯤ꯫